ꯍꯦꯜꯂꯣ ꯃꯌꯥꯝ, ꯉꯁꯤ ꯑꯩ ꯃꯌꯥꯝ ꯃꯃꯥꯡꯗ ꯑꯅꯧꯕ ꯚꯤꯗꯤꯑꯣ ꯑꯃ ꯄꯨꯔꯒ ꯂꯥꯛꯑꯦ꯫ ꯑꯗꯣ ꯃꯌꯥꯝꯁꯦ ꯌꯦꯡꯉꯣ, ꯉꯁꯤꯗꯤ ꯑꯩꯅ ꯆꯟꯗꯣꯟꯁꯨ ꯊꯤꯜꯂꯦ, ꯑꯗꯒꯤ ꯀꯩꯅꯣꯁꯨ, ꯐꯤꯗꯨꯞꯁꯨ ꯌꯦꯡꯉꯣ, ꯐꯤꯗꯨꯞꯁꯨ ꯏꯜꯂꯦ꯫ ꯑꯗꯣ ꯃꯌꯥꯝ, ꯑꯩ ꯃꯣꯕꯥꯏꯜꯁꯦ ꯑꯩ ꯏꯁꯥꯅ ꯑꯗꯨꯝ ꯄꯥꯏꯔꯒ ꯑꯗꯨꯝ ꯁ꯭ꯇꯦꯟꯗꯒ ꯅꯠꯇꯦ, ꯑꯩ ꯑꯗꯨꯝ ꯄꯥꯏꯔꯒ ꯑꯗꯨꯝ ꯅꯝꯃꯤꯅꯤꯀꯣ꯫ ꯑꯗꯣ ꯃꯌꯥꯝ, ꯑꯩꯅ ꯉꯁꯤ, ꯑꯩꯒꯤ ꯉꯁꯤ ꯚꯤꯗꯤꯑꯣꯁꯦ Q&Aꯅꯦꯕꯀꯣ꯫ ꯑꯩꯒꯤ ꯉꯁꯤꯗꯣ ꯑꯩꯉꯣꯟꯗ ꯕꯦꯗ ꯀꯃꯦꯟ ꯂꯥꯛꯄꯁꯤꯡꯗꯣ ꯑꯩ ꯑꯗꯨꯒꯤ ꯔꯤꯄ꯭ꯂꯥꯏꯗꯣ ꯉꯁꯤ ꯄꯤꯖꯔꯛꯑꯒꯦ꯫ ꯑꯗꯣ ꯃꯌꯥꯝꯗ ꯑꯍꯥꯟꯕ ꯑꯣꯏꯅ ꯃꯌꯥꯝꯗ ꯋꯥ ꯑꯝꯇꯪ ꯍꯥꯏꯖꯅꯤꯡꯉꯤ꯫ ꯑꯩꯅ ꯉꯁꯤ ꯀꯃꯦꯟ ꯄꯤꯗꯣꯏꯁꯦ ꯑꯩꯒꯤ ꯆꯦꯅꯦꯜ ꯍꯥꯡꯕꯗꯒꯤ ꯑꯍꯥꯟꯕ ꯀꯃꯦꯟ ꯔꯤꯄ꯭ꯂꯥꯏ ꯄꯤꯗꯣꯔꯤꯅꯦꯕꯀꯣ꯫ ꯑꯗꯨꯅ ꯑꯩꯅ ꯍꯥꯏꯔꯛꯄꯗ ꯀꯩꯒꯨꯝꯕ ꯑꯁꯣꯏꯕ ꯀꯌꯥꯕꯨꯁꯨ ꯃꯌꯥꯝꯅ ꯉꯥꯛꯄꯤꯒꯅꯤ ꯍꯥꯏꯅ ꯈꯜꯂꯤ꯫ ꯑꯗꯣ ꯃꯌꯥꯝ, ꯑꯩ ꯍꯧꯖꯤꯛ ꯀꯃꯦꯟꯁꯦ ꯄꯥꯕ ꯍꯧꯖꯔꯒꯦ꯫ ꯑꯩꯒꯤ ꯀꯃꯦꯟꯁꯤꯡꯁꯦꯀꯣ ꯃꯌꯥꯝ, ꯑꯩꯅꯅꯦꯀꯣ, ꯑꯗꯨꯝꯅꯦ ꯏꯀꯥꯏꯖꯅ, ꯑꯩꯗꯤ ꯍꯧꯖꯤꯛ ꯆꯦꯅꯦꯜꯗꯣ ꯅꯧꯔꯤꯕꯅꯤꯅꯀꯣ, ꯑꯩꯉꯣꯟꯗ ꯑꯁꯤꯒꯨꯝꯕ ꯑꯗꯨꯝ ꯈꯔ ꯐꯖꯗꯕ ꯕꯦꯗ ꯀꯃꯦꯟꯁꯦ ꯂꯥꯛꯄꯗꯣ ꯃꯌꯥꯝ ꯃꯃꯥꯡꯗ ꯏꯀꯥꯏꯅ ꯑꯩꯅ ꯀꯃꯦꯟꯁꯦ ꯀꯛꯊꯠꯄꯅꯦꯕꯀꯣ꯫ ꯑꯗꯨꯝ ꯑꯩꯅꯗꯤ ꯑꯃꯅꯤꯗꯤ ꯁ꯭ꯀ꯭ꯔꯤꯟꯁꯣꯠ ꯂꯧꯍꯧꯔꯒ ꯑꯗꯒꯤ ꯀꯛꯊꯠꯈꯤꯕꯅꯦꯕ ꯀꯃꯦꯟꯁꯤꯡꯁꯦꯀꯣ꯫ ꯑꯗꯣ ꯑꯩ ꯍꯧꯖꯤꯛ ꯀꯃꯦꯟꯁꯦ ꯄꯥꯖꯔꯒꯦ꯫ ꯃꯤꯁꯦꯀꯣ, ꯃꯍꯥꯛꯀꯤ ꯃꯃꯤꯡꯁꯦ ꯀꯗꯔ ꯀꯗꯔ ꯍꯥꯏꯅꯁꯨ ꯃꯤ ꯂꯩꯌꯦꯕ, ꯈꯪꯕ꯭ꯔꯥ? ꯀꯗꯔ MJ꯫ ꯑꯁꯦ ꯃꯥꯅ ꯍꯥꯏꯔꯛꯏꯅꯤꯀꯣ, "ꯅꯩꯔꯦ ꯍꯨꯏ ꯃꯥꯟꯕꯤ"꯫ ꯃꯍꯥꯛꯀꯤ ꯃꯃꯤꯡꯁꯤꯒ ꯑꯗꯒꯤ ꯃꯥꯅ ꯉꯥꯡꯊꯣꯔꯛꯏꯁꯤꯒ ꯃꯥꯟꯅꯗ꯭ꯔꯗꯣ? ꯑꯗꯣ "ꯅꯩꯔꯦ ꯍꯨꯏ ꯃꯥꯟꯕꯤ" ꯍꯥꯏ꯫ ꯑꯗꯣ thank you, ꯃꯥꯅ ꯅꯩꯔꯦ ꯍꯥꯏꯅ ꯍꯥꯏꯔꯛꯏꯁꯦ ꯐꯖꯔꯦ ꯍꯥꯏꯅ ꯍꯥꯏꯔꯛꯏꯅꯦꯕꯀꯣ꯫ Thank you. ꯑꯗꯣ ꯍꯨꯏ ꯃꯥꯟꯕꯤ ꯍꯥꯏꯅ ꯍꯥꯏꯔꯤꯁꯦꯀꯣ, ꯑꯁꯤꯃꯗꯤ ꯀꯩ ꯍꯥꯏꯅꯤ? ꯑꯩꯗꯣ ꯃꯁꯛ ꯊꯤ ꯍꯥꯏꯅꯁꯨ ꯑꯩꯅ ꯚꯤꯗꯤꯑꯣꯗ, ꯑꯩꯒꯤ ꯚꯤꯗꯤꯑꯣꯗꯁꯨ ꯑꯩ ꯑꯗꯨꯝ ꯍꯥꯏꯕꯅꯤ, ꯑꯩꯗꯣ ꯃꯁꯛꯇꯣ ꯊꯤ ꯍꯥꯏꯅ ꯑꯩ ꯑꯗꯨꯝ ꯍꯥꯏꯕꯅꯤ꯫ ꯑꯗꯣ ꯑꯩꯁꯨ, ꯑꯩ ꯏꯁꯥꯅꯁꯨ ꯑꯩꯁꯦ ꯃꯁꯛ ꯐꯖꯩ ꯍꯥꯏꯅ ꯑꯩ ꯀꯩꯁꯨ ꯈꯟꯗꯦꯕꯀꯣ꯫ ꯑꯩꯗꯣ ꯃꯁꯛ ꯌꯥꯝꯅ ꯊꯤ ꯍꯥꯏꯅ ꯑꯩ ꯑꯗꯨꯝ ꯈꯜꯂꯤ꯫ ꯑꯗꯣ ꯑꯩ ꯃꯁꯛ ꯊꯤꯕꯒꯤ ꯃꯊꯛꯇꯁꯨ ꯑꯩꯅ ꯏꯁꯥꯅ ꯌꯥꯝ ꯍꯦꯟꯗꯣꯛ ꯊꯣꯏꯗꯣꯛꯅ ꯀꯦꯕ ꯍꯩꯕꯗꯣ ꯑꯗꯨꯁꯨ ꯑꯩ ꯅꯠꯇꯦꯕꯀꯣ꯫ ꯑꯩ ꯀꯦꯕꯁꯤꯁꯨ ꯑꯩ ꯍꯩꯖꯗꯦꯕ꯫ ꯑꯗꯨꯅ ꯀꯦꯕꯗꯣ ꯍꯩꯔꯝꯕ ꯑꯣꯏꯔꯒꯗꯤ ꯃꯁꯛ ꯊꯤꯕꯁꯤꯁꯨ ꯑꯗꯨꯝ ꯃꯦꯀꯞꯅ ꯑꯗꯨꯝ ꯂꯣꯠꯇ꯭ꯔꯅꯦꯀꯣ꯫ ꯑꯗꯣ ꯀꯦꯕꯁꯤꯁꯨ ꯑꯩ ꯍꯩꯇꯦ꯫ ꯑꯗꯨꯅ ꯑꯩ ꯀꯩ ꯍꯥꯏꯅꯤ, ꯑꯗꯣ ꯑꯩ ꯃꯁꯛꯇꯣ ꯊꯤꯔꯒꯁꯨꯀꯣ, ꯑꯗꯣ ꯑꯩ ꯚꯤꯗꯤꯑꯣ ꯅꯝꯕ ꯈꯣꯠꯄ ꯑꯗꯨꯒꯨꯝꯕꯗꯨꯗꯤ ꯑꯩ ꯂꯦꯞꯄꯣꯏꯕꯀꯣ꯫ ꯀꯩꯒꯤꯅꯣ ꯍꯥꯏꯗꯤ ꯚꯤꯗꯤꯑꯣ ꯅꯝꯕꯁꯦ ꯈꯔ ꯄꯥꯝꯖꯕꯀꯣ꯫ ꯑꯗꯨꯅ ꯑꯩ ꯁꯛ ꯊꯤ ꯍꯥꯏꯔꯒꯁꯨꯀꯣ, ꯑꯩ ꯚꯤꯗꯤꯑꯣ ꯅꯝꯕ ꯈꯣꯠꯄ ꯑꯗꯨꯗꯤ ꯑꯩꯗꯤ ꯂꯦꯞꯄꯣꯏ꯫ ꯑꯩꯗꯤ ꯑꯗꯨꯝ ꯚꯤꯗꯤꯑꯣꯗꯣ ꯅꯝꯒꯅꯤ꯫ ꯑꯗꯣ ꯁꯛ ꯊꯤ ꯍꯥꯏꯔꯒꯁꯨ ꯑꯩ ꯍꯨꯏꯗꯤ ꯃꯥꯟꯗꯕꯅꯤꯍꯦ꯫ ꯃꯊꯪꯒꯤ ꯀꯃꯦꯟ ꯑꯃꯨꯛ ꯄꯥꯔꯛꯑꯒꯦ꯫ ꯆꯦ ꯀꯁꯥꯔ ꯅꯤꯉꯣꯜ ꯅꯪꯗꯤ ꯁꯤꯗꯁꯨ ꯍꯥꯏꯌꯦ꯫ ꯃꯁꯤꯅ ꯑꯃꯨꯛ ꯀꯩ ꯍꯥꯏꯅ, KH ꯗꯤꯄꯛꯅ ꯍꯥꯏꯔꯛꯏꯕ꯫ ꯑꯩ ꯃꯉꯣꯟꯗ ꯑꯩꯅ ꯌꯥꯝꯅ ꯁꯥꯎꯅꯤꯡꯕ ꯍꯥꯏꯕꯨꯀꯣ, ꯑꯩꯅ ꯑꯇꯣꯞꯄ ꯑꯩꯒꯤ ꯁꯕꯁꯀ꯭ꯔꯥꯏꯕꯔꯒꯤ ꯀꯩꯅꯣꯗ ꯑꯩꯅ ꯀꯃꯦꯟ ꯄꯤꯕ ꯃꯇꯝꯗ ꯑꯩꯒꯤ ꯀꯃꯦꯟꯗꯣ ꯊꯤꯔ ꯊꯤꯔꯒ ꯃꯥꯅꯀꯣ ꯃꯈꯥꯁꯤꯒ ꯍꯦꯛ ꯍꯦꯛ ꯏꯔꯛꯄ, "ꯆꯦ ꯀꯁꯥꯔ ꯅꯤꯉꯣꯜ ꯅꯪꯗꯤ ꯁꯤꯗꯁꯨ, ꯆꯦ ꯀꯁꯥꯔ ꯅꯤꯉꯣꯜ ꯅꯪꯗꯤ ꯁꯤꯗꯁꯨ" ꯍꯥꯏꯅ ꯀꯃꯦꯟꯁꯦ ꯑꯍꯨꯝꯂꯣꯝ ꯁꯨꯔꯦꯕ, ꯈꯪꯉꯕ? ꯑꯗꯨ ꯌꯥꯝ ꯊꯤꯅ ꯁꯥꯎꯅꯤꯡꯉꯦꯕꯀꯣ꯫ अरे, कहना क्या चाहते हो? ꯀꯔꯤꯅꯣ ꯈꯪꯗꯦ ꯃꯥꯅ ꯍꯥꯏꯅꯤꯡꯉꯤꯁꯦ꯫ ꯑꯗꯣ ꯑꯩꯅ ꯃꯉꯣꯟꯗ ꯍꯥꯏꯅꯤꯡꯉꯦ, ꯃꯔꯝꯗꯤ ꯑꯩ ꯅꯪꯒꯨꯝꯕ ꯌꯨꯇꯨꯕꯔ ꯅꯠꯇꯦꯀꯣ, ꯉꯁꯤ ꯁꯕꯁꯀ꯭ꯔꯥꯏꯕ ꯇꯧꯔꯒ ꯅꯣꯡꯉꯥꯜꯂꯒ ꯀꯥꯎꯊꯣꯛꯄꯗꯣ, ꯚꯤꯗꯤꯑꯣ ꯌꯦꯡꯕꯤꯗꯕ ꯑꯗꯨꯒꯨꯝꯕ ꯌꯨꯇꯨꯕꯔꯗꯣ ꯑꯩ ꯅꯠꯇꯦꯀꯣ꯫ ꯑꯩꯗꯤ ꯑꯩꯅ ꯁꯕꯁꯀ꯭ꯔꯥꯏꯕ ꯇꯧꯈꯤꯕ ꯃꯤꯗꯣ ꯌꯥꯔꯤꯈꯩ ꯑꯩꯉꯣꯟꯗꯁꯨ ꯁꯞꯄꯣꯔꯠ ꯇꯧꯕꯤꯔꯛꯎ, ꯑꯩꯁꯨ ꯅꯣꯏꯗ ꯁꯞꯄꯣꯔꯠ ꯇꯧꯖꯒꯦ ꯍꯥꯏꯅ ꯈꯨꯠ ꯑꯅꯤꯃꯛ ꯊꯥꯡꯒꯠꯅ ꯂꯦꯞꯅ ꯂꯩꯔꯤ ꯅꯣꯏ ꯃꯃꯥꯡꯗ꯫ ꯑꯩ ꯁꯞꯄꯣꯔꯠ ꯇꯧꯒꯅꯤ ꯍꯥꯏꯗꯅ꯫ ꯑꯗꯣ ꯃꯣꯏꯒꯤ ꯚꯤꯗꯤꯑꯣ ꯍꯥꯄꯛꯄꯗꯁꯨ ꯑꯩ ꯑꯗꯨꯝ ꯚꯤꯗꯤꯑꯣ ꯌꯦꯡꯉꯤ, ꯀꯃꯦꯟ ꯇꯧꯔꯤ꯫ ꯑꯗꯨꯅꯤ, ꯑꯗꯨꯃꯥꯏꯅ ꯑꯩꯗꯤ ꯇꯧꯖꯩꯀꯣ꯫ ꯑꯗꯒꯤ ꯑꯃꯅ ꯗ꯭ꯔꯥꯀꯨꯂꯥ JR ꯀꯣ, ꯃꯥꯅ ꯍꯥꯏꯔꯛꯏꯕ, "ꯅ꯭ꯌꯨ ꯁꯕꯁꯀ꯭ꯔꯥꯏꯕꯔ ꯁꯤꯁ, ꯑꯩꯁꯨ ꯇꯧꯕꯤꯔꯒꯣ, ꯅꯠꯇ꯭ꯔꯗꯤ ꯑꯟꯁꯕ ꯑꯃꯨꯛ ꯇꯧꯅꯤ" ꯍꯥꯏꯌꯦ꯫ ꯑꯁꯤꯕꯨ ꯀꯩꯅꯣ ꯍꯥꯏꯔꯛꯏꯁꯤꯕꯨ? ꯃꯥꯅ ꯍꯥꯏꯔꯛꯏꯁꯤꯕꯨ, ꯑꯩ ꯑꯁꯤꯒꯨꯝꯕ ꯀꯃꯦꯟꯁꯦ ꯑꯩ ꯑꯃꯐꯥꯎ ꯊꯦꯡꯅꯗ꯭ꯔꯤꯕ꯫ बंद करो हाथ जोड़ के मैं। ꯊꯦꯡꯅꯗ꯭ꯔꯤ ꯍꯥꯏꯗꯤ ꯑꯩꯒꯤ ꯚꯤꯗꯤꯑꯣ, ꯑꯩꯒꯤ ꯆꯦꯅꯦꯜꯗꯁꯨ ꯅꯠꯇꯅ ꯑꯩ ꯑꯇꯣꯞꯄ ꯆꯦꯅꯦꯜꯗ ꯑꯩ ꯁꯤꯒꯨꯝꯕ ꯀꯃꯦꯟꯁꯦ ꯑꯃꯐꯥꯎ ꯊꯦꯡꯅꯗ꯭ꯔꯤꯑꯕ ꯃꯥ ꯍꯥꯏꯔꯛꯏꯁꯦ꯫ ꯃꯥꯒꯤꯁꯦ ꯌꯥꯝꯅ ꯈꯧꯔꯥꯡꯅ ꯉꯥꯏꯖꯕ ꯍꯥꯏꯒꯗ꯭ꯔꯥ, ꯑꯗꯨꯒꯨꯝꯕꯒꯤ ꯇꯥꯏꯞꯇ ꯆꯠꯂꯦꯕꯀꯣ ꯃꯥꯒꯤꯁꯦ꯫ ꯃꯥꯅ ꯍꯥꯏꯁꯦ ꯌꯦꯡꯉꯣ, ꯃꯥ ꯑꯩꯉꯣꯟꯗ ꯁꯕꯁꯀ꯭ꯔꯥꯏꯕ ꯇꯧꯒꯦ, ꯑꯩꯅ ꯃꯉꯣꯟꯗ ꯑꯃꯨꯛ ꯁꯕꯁꯀ꯭ꯔꯥꯏꯕ ꯇꯧꯗꯕ ꯇꯥꯔꯒꯗꯤ ꯃꯥ ꯑꯩꯉꯣꯟꯗ ꯁꯕꯁꯀ꯭ꯔꯥꯏꯕ ꯇꯧꯔꯗꯤ ꯑꯟꯁꯕꯁꯀ꯭ꯔꯥꯏꯕ ꯇꯧꯅꯤ ꯍꯥꯏꯌꯦ꯫ ꯅꯪꯁꯨ ꯅꯪꯒꯤ ꯑꯄꯥꯝꯕ ꯇꯧꯔꯣ, ꯑꯩꯉꯣꯟꯗ ꯁꯕꯁꯀ꯭ꯔꯥꯏꯕ ꯇꯧꯒꯦꯔꯥ ꯅꯠꯇ꯭ꯔꯒ ꯑꯟꯁꯕꯁꯀ꯭ꯔꯥꯏꯕ ꯇꯧꯒꯦꯔꯥ ꯅꯪꯒꯤ ꯑꯄꯥꯝꯕꯗꯣ ꯇꯧꯔꯣ꯫ ꯀꯩꯒꯨꯝꯕ ꯅꯪꯅ ꯑꯩꯒꯤ ꯚꯤꯗꯤꯑꯣ ꯑꯣꯏꯔꯒ, ꯅꯪꯅ ꯑꯩꯒꯤ ꯆꯦꯅꯦꯜꯗꯒ ꯁꯕꯁꯀ꯭ꯔꯥꯏꯕ ꯇꯧꯅꯒ ꯑꯗꯨꯝ ꯑꯩꯒꯤ ꯚꯤꯗꯤꯑꯣ ꯑꯣꯏꯔꯒ ꯑꯗꯨꯝ ꯀꯃꯦꯟ ꯀꯔꯤꯒꯨꯝꯕ ꯀꯔꯤ ꯀꯃꯦꯟ ꯀꯔꯤ ꯀꯔꯥꯡꯒ ꯇꯧꯔꯛꯄ ꯇꯥꯔꯒꯗꯤꯀꯣ, ꯑꯩꯁꯨ ꯑꯗꯨꯝ ꯅꯪꯉꯣꯟꯗ ꯁꯕꯁꯀ꯭ꯔꯥꯏꯕ ꯇꯧꯒꯅꯤ, ꯑꯗꯩ ꯀꯃꯦꯟꯁꯨ ꯑꯗꯨꯝ ꯇꯧꯒꯅꯤ꯫ ꯑꯗꯣ ꯑꯩ ꯅꯪꯉꯣꯟꯗ ꯀꯩꯁꯨꯝ ꯍꯦꯟꯖꯅ ꯀꯩꯁꯨꯝ ꯂꯥꯟꯅ ꯈꯟꯖꯔꯣꯏ꯫ ꯑꯗꯩ ꯑꯃꯅ ꯀꯩ ꯍꯥꯏꯔꯦ? ꯀꯣꯛ ꯅꯨꯡꯉꯥꯏꯇꯦ꯫ ꯀꯃꯦꯟ ꯄꯥꯕ꯭ꯔꯥ ꯍꯥꯏꯕ ꯀꯣꯛ ꯅꯨꯡꯉꯥꯏꯇꯦ꯫ ꯏꯝꯅꯦ ꯉꯁꯤ ꯋꯦꯗꯔꯁꯦꯀꯣ ꯍꯛꯆꯥꯡꯁꯦ ꯅꯨꯡꯉꯥꯏꯇꯦꯕ, ꯅꯣꯡ ꯆꯨꯏꯌꯦꯕ, ꯈꯪꯕ꯭ꯔꯥ? ꯑꯗꯣ ꯑꯃꯅ ꯍꯥꯏꯔꯛꯏꯁꯤꯅ, ꯏꯁ, ꯑꯁꯤꯗꯤ ꯇꯟꯕꯨ ꯇꯜꯂꯦ, ꯀꯃꯦꯟꯅꯤ ꯀꯥꯏꯅ ꯄꯥꯕꯨ ꯄꯥꯖꯅꯤꯡꯗꯦꯀꯣ꯫ ꯑꯦꯃꯥ ꯕ꯭ꯔꯣꯀꯦꯟ ꯒꯦꯃꯤꯡ꯫ ꯑꯁ, ꯁꯤꯒꯤꯁꯦ ꯌꯦꯡꯉꯣ, ꯀꯩꯅꯣ ꯃꯥ ꯍꯥꯏꯔꯛꯏꯁꯤꯕꯣ? ꯁꯨꯝ ꯖꯤꯠ ꯈꯧꯔꯦ ꯑꯩ꯫ ꯑꯁꯤꯕꯨ ꯀꯩꯅꯣ ꯑꯩ ꯍꯥꯏꯗꯣꯏꯕ? ꯑꯗꯣ ꯈꯧꯔꯦꯅ ꯍꯥꯏꯁꯤꯅꯤ꯫ ꯍꯥꯏꯅꯤꯡꯉꯥꯏ ꯂꯩꯇꯦ ꯑꯩ꯫ ꯑꯩꯒꯤ ꯀꯣꯛꯇ ꯊꯣꯛꯇ꯭ꯔꯦ ꯀꯔꯤ ꯍꯥꯏꯗꯣꯏꯅꯣ꯫ Thank you, ꯊꯥꯒꯠꯆꯔꯤ꯫ ꯑꯃꯅ ꯑꯉꯣꯝ ꯕꯦꯝꯆꯥꯟ ꯀꯣ, ꯃꯍꯥꯛꯁꯦ ꯃꯩꯇꯩ ꯅꯨꯄꯤꯅꯤꯀꯣ꯫ ꯋꯥꯔꯤ ꯁꯨꯅꯕ ꯕꯦꯝꯆꯥꯟ, ꯅꯨꯄꯥꯔ ꯅꯨꯄꯤꯔ ꯈꯪꯗ꯭ꯔꯦꯀꯣ꯫ ꯑꯗꯣ ꯋꯥꯔꯤ ꯁꯨꯅꯕ ꯍꯥꯏꯗꯤ ꯀꯩꯅꯣ? ꯋꯥꯔꯤ ꯁꯥꯟꯅꯕ ꯍꯥꯏꯌꯣ꯫ ꯋꯥ ꯉꯥꯡꯂꯤꯅꯦꯅ ꯅꯔꯣꯜꯁꯨ ꯁꯨꯗꯦ, ꯏꯊꯩ ꯊꯩꯔꯗꯅ꯫ ꯑꯣ, ꯑꯩꯒꯤ ꯑꯁꯣꯏꯕꯁꯦ ꯁꯨꯅꯕ ꯑꯃꯒ ꯁꯥꯟꯅꯕ ꯑꯃꯒꯗꯅꯦꯕ ꯑꯩꯒꯤ ꯑꯁꯣꯏꯕꯁꯦꯀꯣ꯫ ꯑꯗꯣ ꯑꯅꯤꯁꯤꯒ ꯑꯁꯣꯏꯕꯅꯦꯕ ꯑꯩꯒꯤꯁꯦ꯫ ꯑꯗꯨꯗꯒꯤ ꯑꯃꯅ ꯋꯥ ꯉꯥꯡꯉꯤꯅꯦꯅ ꯅꯔꯣꯜꯁꯨ ꯁꯨꯗꯦ, ꯏꯊꯩ ꯊꯩꯔꯗꯅ꯫ ꯑꯗꯨꯃꯥꯏꯅꯒꯗꯤ ꯍꯥꯏꯔꯛꯀꯅꯨꯕꯀꯣ꯫ ꯑꯩꯁꯦ ꯋꯥ ꯉꯥꯡꯉꯤꯅꯦ, ꯑꯩ ꯃꯔꯣꯟ ꯁꯨꯗꯕꯒ ꯅꯠꯇꯦ, ꯑꯩꯗꯤ ꯃꯔꯣꯟ ꯄꯨꯔꯥ ꯁꯨꯔꯤꯅꯦ꯫ ꯑꯩꯗꯤ ꯏꯃꯥꯅ ꯄꯣꯛꯄꯗꯒꯤ ꯑꯩ ꯃꯄꯥꯟ ꯍꯥꯏꯕ ꯑꯃꯁꯨ ꯊꯣꯛꯆꯔꯛꯇ꯭ꯔꯕꯅꯤ꯫ ꯌꯨꯝꯗ ꯑꯗꯨꯝ ꯆꯥꯎꯔꯛꯄꯅꯤ, ꯑꯩ ꯃꯩꯇꯩ ꯃꯆꯥꯅꯦ, ꯑꯩ ꯌꯨꯝꯗ ꯑꯗꯨꯝ ꯆꯥꯎꯔꯛꯄꯅꯤ꯫ ꯑꯗꯣ ꯑꯩꯅ ꯋꯥ ꯉꯥꯡꯕꯗ ꯃꯔꯣꯟ ꯁꯨꯗꯦ ꯀꯥꯏꯗꯨꯗꯤ ꯍꯥꯏꯅꯣꯕ? ꯑꯩ ꯀꯔꯝꯕ ꯃꯈꯜꯒꯤ ꯋꯥꯅꯣ, ꯀꯔꯝꯕ ꯃꯈꯜꯒꯤ ꯃꯩꯇꯩꯂꯣꯟ, ꯑꯩ ꯂꯣꯏ ꯉꯥꯡꯕꯤꯒꯦꯕ, ꯑꯩ ꯃꯔꯣꯟ ꯂꯣꯏ ꯁꯨꯏꯌꯦꯕ꯫ ꯑꯗꯨꯒꯀꯣ, ꯑꯩꯅ ꯍꯣꯏ ꯋꯥ ꯉꯥꯡꯕꯗ ꯈꯔ ꯌꯥꯡꯁꯤꯟꯈꯤꯕꯗ ꯅꯪꯅ ꯇꯥꯕ ꯁꯣꯏꯅ ꯇꯧꯔꯤꯔꯥ, ꯅꯠꯇ꯭ꯔꯒ ꯑꯩꯅ ꯉꯥꯡꯕꯗ ꯁꯣꯏꯅ ꯇꯧꯔꯤꯔꯥ, ꯑꯗꯨꯝꯗꯤ ꯑꯣꯏꯔꯝꯒꯅꯤ꯫ ꯑꯃꯅ ꯁꯨꯅꯕ ꯑꯃꯒ ꯁꯥꯟꯅꯕ ꯑꯃꯒ ꯏꯕꯗ ꯇꯧꯔꯤꯔꯥ, ꯅꯠꯇ꯭ꯔꯒ ꯀꯔꯤꯗ ꯇꯧꯈ꯭ꯔꯤꯅꯣ ꯈꯪꯗ꯭ꯔꯦ꯫ ꯑꯗꯣ ꯑꯁꯤꯒ ꯑꯁꯣꯏꯕꯅꯦꯅ ꯍꯥꯏꯁꯦ꯫ ꯑꯗꯨꯅꯤ, ꯑꯗꯣ ꯑꯣꯏꯔꯝꯒꯅꯤ, ꯑꯩꯒꯤ ꯑꯁꯣꯏꯕ ꯑꯣꯏꯔꯝꯒꯅꯤ꯫ ꯑꯗꯣ ꯑꯉꯣꯝ ꯕꯦꯝꯆꯥꯟꯕꯨ ꯑꯩꯅ ꯊꯥꯒꯠꯆꯔꯤ, ꯑꯩꯒꯤ ꯑꯁꯣꯏꯕ ꯇꯥꯛꯄꯤꯔꯛꯄꯒꯤꯗꯃꯛꯇ꯫ ꯑꯗꯒꯤ ꯑꯃꯅ ꯌꯥꯏꯐꯕꯤ ꯊꯣꯛꯆꯣꯝ ꯀꯣ, ꯃꯩꯇꯩ ꯅꯨꯄꯤꯅꯦꯕꯀꯣ, ꯑꯍꯟ ꯑꯣꯏꯔꯝꯕꯁꯨ ꯌꯥꯏꯀꯣ, ꯃꯥ ꯀꯩꯅꯣ ꯇꯧꯔꯦ꯫ ꯑꯩꯈꯣꯏ ꯃꯩꯇꯩꯒꯤ ꯆꯠꯅꯕꯤꯗꯗꯤ ꯆꯥꯗ꯭ꯔꯤ ꯊꯛꯇ꯭ꯔꯤꯉꯩꯗ ꯂꯥꯏꯙꯨꯞ ꯊꯥꯏꯌꯦ꯫ ꯍꯥꯏꯁꯦ ꯂꯥꯏꯙꯨꯞ ꯊꯥꯏ ꯍꯥꯏꯔ ꯂꯥꯏꯙꯨꯞ ꯊꯥꯏ ꯍꯥꯏꯔ ꯈꯪꯗꯦ꯫ ꯑꯗꯣ ꯂꯥꯏꯙꯨꯞ ꯊꯥꯏꯌꯦꯅ ꯍꯥꯏꯕ ꯇꯥꯔꯒꯗꯤ ꯑꯩꯈꯣꯏ ꯆꯥꯛ ꯆꯥꯗ꯭ꯔꯤꯉꯩꯗ ꯂꯥꯏꯒꯤꯅꯦ ꯍꯥꯏꯅ ꯈꯤꯇꯪ ꯑꯁꯨꯃꯥꯏꯅ ꯄꯨꯈꯝ ꯃꯅꯥꯛꯇ ꯈꯥꯏꯗꯣꯛꯄꯗꯣ ꯑꯗꯨꯕꯨ ꯀꯧꯔꯦ ꯂꯥꯏꯙꯨꯞ ꯀꯣ꯫ ꯑꯗꯨꯕꯨ ꯀꯧꯗ꯭ꯔꯅꯦ? ꯑꯗꯨꯗꯣ ꯂꯥꯏꯙꯨꯞ ꯊꯥꯕ ꯀꯧꯅꯗ꯭ꯔꯅꯦ? ꯑꯗꯣ ꯑꯗꯨꯒꯤꯗꯣ ꯑꯣꯏꯔꯒꯗꯤ ꯑꯩꯗꯤ ꯍꯧꯖꯤꯛ ꯚꯔꯥꯗꯅꯤꯅ ꯑꯗꯨꯝꯅꯦꯀꯣ, ꯑꯌꯨꯛ ꯑꯉꯟꯕꯗ ꯊꯕꯛ ꯏꯪꯈꯥꯡ ꯂꯣꯏꯁꯟ ꯈꯣꯠꯆꯟꯅ ꯇꯧꯕ ꯈꯣꯠꯄꯗ ꯑꯗꯨꯝ ꯙꯨꯞ ꯊꯥꯎꯃꯩ ꯊꯥꯕ ꯈꯣꯠꯄꯗꯣ ꯅꯪꯗꯕꯅꯤꯅ ꯑꯗꯨꯝ ꯃꯣꯏꯒꯤ ꯆꯥꯅꯕ ꯊꯛꯅꯕ ꯇꯧꯅ ꯑꯗꯨꯝ ꯑꯗꯨꯒꯨꯝꯕ ꯂꯥꯏꯒꯤ ꯁꯔꯨꯛ ꯇꯝꯅ ꯊꯥꯕꯗꯣ, ꯏꯔꯨ ꯃꯥꯏꯊꯗ꯭ꯔꯤꯉꯩꯒꯤ ꯆꯥꯛ ꯏꯟꯖꯥꯡ ꯊꯣꯡꯉꯒ ꯊꯥꯕꯗꯣ, ꯑꯗꯣ ꯀꯩꯅꯣ ꯇꯧꯗꯦꯕ, ꯅꯨꯡꯉꯥꯏꯇꯦꯀꯣ꯫ ꯑꯗꯨꯅ ꯀꯩꯅꯣ ꯇꯧꯕ, ꯑꯩꯒꯤꯗꯤ ꯑꯃꯨꯛ ꯑꯌꯨꯛ ꯑꯉꯟꯕꯗ ꯏꯔꯨ ꯊꯣꯛꯇꯅ ꯈꯣꯠꯇꯅ, ꯇꯂꯥꯕꯤ ꯇꯧꯔꯒ ꯂꯥꯏꯙꯨꯞ ꯊꯥꯅ ꯈꯣꯠꯇꯅ ꯇꯧꯔꯒ, ꯑꯗꯒꯤ ꯀꯩꯅꯣ, ꯑꯗꯨꯝ ꯊꯕꯛ ꯏꯪꯈꯥꯡ ꯂꯣꯏꯁꯤꯟꯕ ꯍꯥꯏꯗꯣ ꯑꯩꯉꯣꯟꯗꯗꯤ ꯑꯗꯨꯒꯤ ꯊꯕꯛꯇꯣ ꯇꯥꯏꯃꯤꯡꯗꯣ ꯑꯩꯉꯣꯟꯗꯗꯤ ꯂꯩꯇꯕꯀꯣ꯫ ꯑꯩꯗꯤ ꯃꯌꯥꯝꯅꯁꯨ ꯎꯔꯤꯗꯨꯅꯤ, ꯈꯪꯉꯤꯗꯨꯅꯤ꯫ ꯑꯩꯗꯤ ꯑꯌꯨꯛꯇ ꯑꯩꯗꯤ ꯊꯕꯛꯇꯣ ꯀꯌꯥꯝ ꯀꯜꯂꯤ, ꯄꯨꯡ 7 ꯅꯪꯅꯕ ꯃꯥꯒꯤꯁꯨ ꯂꯟꯁ ꯊꯣꯡꯉꯒ ꯄꯤꯔꯦ꯫ ꯑꯗꯨꯒꯤ ꯃꯊꯛꯇ ꯑꯉꯥꯡ ꯑꯅꯤꯁꯨ ꯁ꯭ꯀꯨꯜꯒꯤ ꯇꯂꯥꯕꯤ ꯍꯣꯠꯅꯕꯅꯤꯅꯀꯣ꯫ ꯑꯗꯒꯤ ꯃꯊꯛꯇ ꯑꯃꯨꯛꯀ ꯑꯃꯨꯛ ꯑꯩꯈꯣꯏꯒꯤ ꯑꯌꯨꯛꯀꯤ ꯏꯁꯤꯡꯁꯦ ꯄꯨꯡ 8 ꯐꯥꯎꯕꯒꯤ ꯃꯅꯨꯡ ꯐꯥꯎꯇꯅꯦꯕ ꯂꯥꯛꯏꯁꯦ꯫ 8ꯗꯒꯤ ꯍꯦꯟꯈ꯭ꯔꯒꯗꯤ ꯏꯁꯤꯡꯁꯦ ꯂꯥꯛꯇꯦꯕ꯫ ꯑꯗꯨꯒꯤ ꯃꯅꯨꯡꯗ ꯑꯩ ꯃꯣꯏꯒꯤꯁꯨ ꯊꯕꯛ ꯏꯪꯈꯥꯡꯗꯣ ꯅꯪꯅꯕ ꯍꯣꯠꯅꯕ, ꯑꯉꯥꯡꯁꯨ ꯔꯦꯗꯤ ꯇꯧꯕ, ꯑꯗꯨꯒꯤ ꯃꯊꯛꯇꯁꯨ ꯑꯩꯒꯤꯁꯨ ꯐꯤꯔꯣꯟ ꯀꯔꯤ ꯀꯔꯥꯡꯗꯣ ꯄꯨꯡ 8ꯒꯤ ꯃꯅꯨꯡꯗ ꯁꯨꯅꯕ ꯍꯥꯏꯅ ꯍꯣꯠꯅꯔꯤꯅꯦꯕꯀꯣ꯫ ꯑꯗꯨꯅ ꯊꯕꯛ ꯃꯌꯥꯝꯗꯣ ꯑꯩꯅ ꯂꯣꯏꯁꯤꯟꯕꯗꯨꯅꯀꯣ, ꯑꯩ ꯑꯌꯨꯛꯇ ꯙꯨꯞ ꯊꯥꯎꯃꯩ ꯊꯥꯕ ꯈꯣꯠꯄꯗꯣ ꯑꯩꯉꯣꯟꯗ ꯅꯪꯗꯦꯕ꯫ ꯀꯩꯒꯨꯝꯕ ꯑꯩꯅ ꯑꯌꯨꯛ ꯑꯉꯟꯕꯗ ꯍꯧꯒꯠꯇꯅ ꯋꯥꯏꯔꯝ ꯁꯤꯠ ꯁꯦꯡꯗꯅ ꯙꯨꯞ ꯊꯥꯎꯃꯩ ꯊꯥꯕꯗꯣ ꯇꯥꯔꯒꯗꯤ ꯑꯩꯒꯤ ꯑꯇꯩ ꯊꯕꯛꯁꯦ ꯑꯃꯐꯥꯎ ꯅꯪꯅꯔꯔꯣꯏꯕꯀꯣ꯫ ꯑꯗꯨꯅ ꯑꯩꯅ ꯄꯨꯡ 9 ꯈꯔ ꯇꯥꯔꯒ ꯑꯩ ꯑꯗꯨꯝ ꯑꯌꯨꯛꯀꯤ ꯙꯨꯞ ꯊꯥꯎꯃꯩꯗꯣ ꯊꯥꯏꯌꯦꯕꯀꯣ꯫ ꯑꯗꯒꯤ ꯑꯃꯅ ꯄꯦꯕꯦꯠ ꯔꯤꯗꯔ, ꯃꯥꯅ ꯍꯥꯏꯁꯦ ꯄꯦꯕꯦꯠ ꯔꯤꯗꯔꯁꯦ, "ꯁꯥꯔꯁꯦ ꯃꯩꯇꯩꯔꯣꯟ ꯂꯣꯏꯅ ꯉꯥꯡꯅꯕꯔꯣ? ꯃꯩꯇꯩꯂꯣꯟ ꯉꯥꯡꯉꯤꯁꯦ ꯃꯩꯇꯩ ꯃꯁꯦꯟ ꯈꯛꯇ꯭ꯔꯣ?" ꯍꯥꯏ꯫ ꯑꯗꯣ ꯁꯥꯔꯁꯦ ꯑꯩꯈꯣꯏꯒꯤ ꯃꯩꯇꯩꯂꯣꯟ ꯉꯥꯡꯉꯤꯁꯦ ꯃꯩꯇꯩ ꯈꯛꯇ ꯅꯠꯇꯦꯕꯀꯣ, ꯑꯇꯣꯞꯄ ꯃꯤꯁꯨ ꯑꯗꯨꯝ ꯃꯩꯇꯩꯂꯣꯟ ꯊꯣꯛꯄ ꯃꯌꯥꯝ ꯑꯃ ꯂꯩ, ꯑꯩꯈꯣꯏꯅ ꯈꯪꯗꯕꯒꯤ ꯋꯥꯔꯤꯅꯦꯕꯀꯣ꯫ ꯑꯗꯣ ꯑꯗꯨꯅꯦ꯫ ꯑꯗꯒꯤ "ꯆꯍꯤ ꯀꯌꯥꯃꯨꯛ ꯁꯨꯕꯤꯔꯒꯦ ꯁꯤꯁꯇꯔ?" ꯍꯥꯏꯀꯣ꯫ ꯁꯤꯁꯇꯔ ꯀꯧꯕꯁꯦ ꯖꯥꯏ ꯖꯥꯏ, ꯑꯩꯉꯣꯟꯗ ꯁꯤꯁꯇꯔ ꯀꯧꯏꯁꯦ ꯖꯥꯏ꯫ ꯑꯩꯒꯤꯁꯦ ꯆꯍꯤꯁꯦ ꯑꯩ ꯍꯟꯗꯛ ꯀꯩꯅꯣꯗ, ꯗꯤꯁꯦꯝꯕꯔꯗ ꯑꯩꯒꯤ ꯕꯥꯔꯗꯦꯒꯗꯤ ꯇꯧꯖꯍꯧꯗ꯭ꯔꯦ꯫ ꯑꯗꯣ ꯑꯩꯒꯤ ꯕꯥꯔꯗꯦ ꯐꯥꯎꯕ ꯑꯩꯗꯤ ꯀꯥꯎꯊꯣꯛꯑꯦꯕꯀꯣ꯫ ꯑꯗꯨꯅ ꯑꯩ ꯕꯥꯔꯗꯦꯒꯗꯤ ꯇꯧꯖꯍꯧꯗ꯭ꯔꯦ꯫ ꯍꯟꯗꯛ ꯑꯩꯒꯤ ꯗꯤꯁꯦꯝꯕꯔꯒꯤ ꯇꯥꯡ 28ꯗ ꯑꯩꯒꯤ ꯆꯍꯤ 32 ꯃꯄꯨꯡ ꯐꯥꯈ꯭ꯔꯦ꯫ ꯍꯧꯖꯤꯛ 32 ꯄ꯭ꯂꯁꯅꯤ, ꯑꯩꯒꯤ 33 ꯆꯪꯉꯛꯏꯅꯦꯕꯀꯣ꯫ ꯌꯦꯡꯉꯣ, ꯑꯃꯗꯤ ꯌꯦꯡꯉꯣ, ꯃꯥꯒꯤ ꯃꯃꯤꯡꯁꯦ, ꯃꯥꯒꯤꯁꯦ ꯑꯩꯈꯣꯏꯒꯤ ꯀꯩꯅꯣ, ꯐꯦꯛ ꯑꯦꯀꯥꯎꯟꯀ ꯍꯥꯡꯉꯒ ꯃꯤꯉꯣꯟꯗ ꯕꯦꯗ ꯀꯃꯦꯟꯠ ꯑꯃ ꯄꯤꯔꯒꯦ ꯍꯥꯏꯅ ꯃꯥꯒꯤ ꯐꯦꯛ ꯑꯦꯀꯥꯎꯟ ꯍꯥꯡꯕ ꯃꯥꯜꯂꯦꯕꯀꯣ꯫ ꯃꯥꯒꯤꯁꯦ ꯌꯦꯡꯉꯣ, "ꯀꯁꯨꯕꯤ ꯄꯛꯇꯦꯀꯣ ꯅꯪ" ꯍꯥꯏ꯫ ꯑꯗꯣ ꯑꯩꯉꯣꯟꯗ ꯄꯛꯇꯦꯅ ꯍꯥꯏꯔꯛꯏꯁꯦ, ꯀꯁꯨꯕꯤ ꯀꯥꯏꯅ ꯍꯥꯏꯁꯦ ꯁꯥꯎꯅꯤꯡꯉꯦꯕꯀꯣ꯫ ꯑꯗꯣ ꯃꯥꯅ ꯄꯛꯇꯦꯀꯣ ꯅꯪ ꯍꯥꯏꯅ ꯍꯥꯏꯔꯛꯏꯁꯦ ꯄꯛꯑꯝꯗꯕꯁꯨ ꯌꯥꯏ꯫ ꯑꯩꯒꯤ ꯚꯤꯗꯤꯑꯣꯗ ꯄꯛꯇꯕ, ꯍꯥꯏꯗꯤ ꯄꯛꯆꯗꯕꯀꯣ ꯃꯌꯥꯝ ꯑꯃ ꯌꯥꯎꯔꯝꯕꯁꯨ ꯃꯥꯅ ꯊꯦꯡꯅꯔꯝꯕꯁꯨ ꯌꯥꯏꯑꯕꯀꯣ꯫ ꯑꯗꯨꯅ ꯃꯥꯅ ꯁꯦꯝꯗꯣꯛꯄꯤꯔꯛꯄꯅꯤ, ꯄꯛꯇꯦꯀꯣ ꯅꯪ ꯍꯥꯏ꯫ Thank you. ꯃꯊꯪꯗꯗꯤ ꯑꯗꯨꯝ ꯄꯛꯅꯕ ꯍꯣꯠꯅꯖꯔꯛꯀꯦ, ꯐꯖꯅꯕ ꯍꯣꯠꯅꯖꯔꯛꯀꯦ꯫ ꯃꯊꯪꯒꯤ ꯀꯃꯦꯟꯁꯤꯗꯤ ꯑꯁꯦꯝ ꯔꯣꯖꯦꯟ ꯁꯤꯡ, ꯑꯁꯦꯝ ꯔꯣꯖꯦꯟ ꯁꯤꯡ, ꯃꯥꯁꯦ ꯁꯤꯡ ꯍꯥꯏꯕꯅꯤꯅ ꯃꯥꯁꯦ ꯑꯩꯈꯣꯏ ꯀꯁꯥꯔꯒꯤꯗꯤ ꯃꯥꯟꯗ꯭ꯔꯦ, ꯃꯅꯤꯄꯨꯔꯔꯣꯝꯒꯤ ꯃꯥꯜꯂꯦꯀꯣ꯫ ꯑꯗꯣ "ꯑꯆꯥ ꯈꯨꯠꯄꯨ ꯂꯦꯠꯅꯕ꯭ꯔꯣ ꯅꯣꯏ ꯀꯁꯥꯔ ꯅꯨꯄꯤꯁꯦ?" ꯑꯗꯣ ꯕ꯭ꯔꯣ, ꯅꯪꯒꯤ ꯂꯦꯠꯅꯕ꯭ꯔꯣ ꯍꯥꯏꯅ ꯍꯥꯏꯁꯦ ꯂꯥꯜꯂꯦ, ꯁ꯭ꯄꯦꯂꯤꯡꯗꯤ ꯂꯦꯛꯅꯕ꯭ꯔꯣ ꯍꯥꯏꯅ ꯍꯥꯏꯔꯣ꯫ ꯑꯩ ꯃꯤꯠꯁꯦ ꯌꯥꯝ ꯇꯨꯝꯅꯤꯡꯉꯦꯕꯀꯣ, ꯑꯩ ꯏꯁꯥꯁꯦ ꯅꯨꯡꯉꯥꯏꯇꯕꯅꯦꯕ ꯑꯩ ꯉꯁꯤꯁꯦꯀꯣ꯫ ꯑꯗꯨꯒ ꯋꯦꯗꯔꯁꯦ ꯀꯩꯅꯣ ꯏꯪꯕꯗꯨꯒꯀꯣ ꯑꯩꯅ ꯑꯗꯨꯝ ꯀꯦꯅꯤꯡꯅ ꯀꯦꯕ, ꯑꯗꯨꯒ ꯀꯩꯅꯣ ꯇꯧꯔꯤꯅꯦ, ꯀꯃꯦꯟꯁꯦ ꯑꯃ ꯄꯥꯊꯣꯛꯀꯦ ꯍꯥꯏꯅ ꯄꯥꯔꯛꯏꯅꯦꯕꯀꯣ꯫ ꯑꯗꯣ ꯑꯆꯥ ꯈꯨꯐꯨ ꯂꯦꯠꯅꯕ꯭ꯔꯣ ꯍꯥꯏꯌꯦ꯫ ꯂꯦꯠꯅꯕ꯭ꯔꯣ ꯍꯥꯏꯅ ꯍꯥꯏꯁꯦ ꯁ꯭ꯄꯦꯂꯤꯡꯁꯦ ꯑꯩꯒꯤ ꯑꯣꯏꯅꯗꯤ ꯂꯥꯜꯂ ꯃꯥꯜꯂꯦ ꯈꯜꯂꯦꯀꯣ, ꯂꯦꯛꯅꯕ꯭ꯔꯥ ꯍꯥꯏꯔꯤ ꯑꯣꯏꯔꯝꯒꯅꯤꯀꯣ꯫ ꯑꯗꯣ ꯑꯩꯗꯤ ꯑꯗꯨꯝ ꯂꯦꯛꯏꯌꯦꯕꯀꯣ꯫ ꯑꯩꯉꯣꯟꯗꯀꯣ ꯑꯉꯥꯡ ꯑꯣꯏꯔꯤꯉꯩꯗ ꯑꯩꯉꯣꯟꯗ ꯇꯥꯛꯄꯤꯈꯤꯕꯀꯣ, ꯆꯥꯛ ꯇꯣꯛꯑꯒ ꯑꯩꯈꯣꯏꯒꯤ ꯈꯨꯠ ꯁꯥꯁꯦ ꯂꯦꯛꯁꯜꯂꯨ ꯍꯥꯏꯅ ꯍꯥꯏꯕꯀꯣ꯫ ꯑꯗꯨ ꯑꯍꯥꯟꯕꯗ ꯈꯨꯕꯤꯗꯩ ꯍꯧꯔꯒ ꯑꯗꯨꯝ ꯃꯊꯪ ꯃꯊꯪ ꯂꯦꯛꯎ ꯍꯥꯏꯅ ꯍꯥꯏꯕ, ꯈꯨꯅꯥꯎꯕꯤꯗꯒꯤ ꯍꯥꯟꯅ ꯍꯧꯔꯒꯗꯤ ꯂꯦꯛꯀꯅꯨ ꯍꯥꯏꯅ ꯍꯥꯏꯌꯦꯕ, ꯐꯠꯇꯦ ꯍꯥꯏꯌꯦꯕ꯫ ꯑꯗꯣ ꯈꯨꯕꯤꯗꯩ ꯍꯧꯔꯒ ꯂꯦꯛꯑꯒ ꯄꯣꯂꯣꯏꯗ ꯁꯨꯃꯥꯏꯅ ꯑꯃꯨꯛꯇ ꯁꯨꯞꯆꯜꯂꯒ ꯁꯨꯃꯥꯏꯅ ꯂꯦꯛꯁꯜꯂꯨ ꯍꯥꯏ, ꯆꯨꯞꯁꯜꯂꯨ ꯍꯥꯏꯌꯦꯕꯀꯣ꯫ ꯂꯦꯛꯄ ꯍꯥꯏꯁꯦ ꯁꯨꯃꯥꯏꯅꯁꯨ ꯑꯗꯨꯝ ꯂꯦꯛꯏꯌꯦꯕ, ꯄꯥꯝꯖꯩꯌꯦꯕ ꯑꯩꯗꯤ ꯂꯦꯛꯄꯁꯦꯀꯣ꯫ ꯑꯗꯣ ꯃꯤ ꯑꯇꯣꯞꯄꯁꯨ ꯂꯦꯛꯅꯕ ꯌꯥꯎꯔꯝꯒꯅꯤ, ꯂꯦꯛꯅꯗꯕꯁꯨ ꯌꯥꯎꯔꯝꯒꯅꯤ꯫ ꯑꯗꯣ ꯑꯩꯗꯤ ꯄꯥꯝꯃꯦ, ꯑꯩꯗꯤ ꯑꯗꯨꯝ ꯂꯦꯛꯏ, ꯀꯩꯁꯨꯝ ꯀꯥꯏꯗꯕ꯭ꯔꯥ ꯍꯥꯏꯅ ꯈꯜꯂꯦ꯫ ꯑꯗꯒꯤ ꯅꯨꯄꯤꯅ ꯉꯥ ꯃꯀꯣꯛ ꯆꯥꯕꯁꯦ ꯏꯀꯥꯏꯅꯕꯅꯤ ꯍꯥꯏꯌꯦ꯫ ꯉꯥ ꯃꯀꯣꯛ ꯆꯥꯕꯕꯨ ꯀꯔꯤ ꯏꯀꯥꯏꯒꯦꯅꯦ? ꯉꯥ ꯃꯀꯣꯛ ꯆꯥꯒꯦꯔꯥ, ꯃꯃꯩ ꯆꯥꯒꯦꯔꯥ, ꯃꯌꯥꯡꯂꯦꯟ ꯆꯥꯒꯦꯔꯥ, ꯑꯁꯤꯗꯤ ꯀꯩꯅꯣ, ꯃꯤ ꯃꯤꯒꯤ ꯑꯄꯥꯝꯕꯅꯤ ꯀꯩꯅꯣ꯫ ꯑꯁꯤꯗꯤ ꯀꯩꯁꯨꯝ ꯏꯀꯥꯏꯗ ꯃꯥꯜꯂꯦꯅ ꯈꯜꯂꯦ꯫ ꯑꯗꯣ ꯑꯩꯗꯤ ꯉꯥ ꯃꯀꯣꯛ ꯃꯔꯨ ꯃꯔꯥꯡꯁꯦ ꯌꯥꯝꯅ ꯄꯥꯝꯃꯦ, ꯑꯗꯨꯅ ꯑꯁꯤꯗꯤ ꯑꯩ ꯀꯩꯁꯨꯝ ꯏꯀꯥꯏꯗ ꯃꯥꯜꯂꯦꯅ ꯈꯜꯂꯦ꯫ ꯑꯗꯒꯤ ꯑꯔꯣꯏꯕ ꯑꯣꯏꯅ ꯂꯥꯁꯇ ꯑꯩꯒꯤ ꯏꯅꯥꯎ ꯑꯃꯅ ꯍꯪꯉꯛꯑꯦ, ꯏꯆꯜ ꯑꯉꯣꯝ, ꯏꯆꯜ ꯑꯉꯣꯝ꯫ ꯃꯥꯅ ꯍꯥꯏꯔꯛꯄꯅꯦ ꯑꯩꯉꯣꯟꯗ, "ꯆꯦ, ꯅꯤꯝ ꯂꯤꯐ ꯆꯥꯔꯤꯁꯦ ꯀꯩꯒꯤꯅꯣ ꯑꯝꯇꯪ ꯍꯥꯏꯕꯤꯔꯛꯑꯣ" ꯍꯥꯏꯌꯦ꯫ ꯑꯗꯣ ꯏꯅꯥꯎꯀꯣ, ꯑꯩꯅ ꯅꯤꯝ ꯂꯤꯐ ꯆꯥꯔꯤꯁꯦ ꯑꯩꯅ ꯄꯥꯝꯖꯕꯀꯣ, ꯅꯤꯝ ꯃꯅꯥꯁꯦ ꯑꯩ ꯌꯥꯝ ꯄꯥꯝꯖꯩꯌꯦꯕꯀꯣ꯫ ꯑꯗꯣ ꯍꯧꯖꯤꯛꯇꯤ ꯅꯤꯝ ꯃꯅꯥꯁꯦ ꯈꯔ ꯆꯥꯕ ꯂꯦꯞꯄꯦ꯫ ꯃꯤ ꯄꯨꯝꯕꯅ ꯍꯥꯏꯌꯦ, "ꯅꯤꯝ ꯃꯅꯥꯁꯦ ꯌꯥꯝ ꯆꯥꯁꯤꯟꯒꯅꯨ, ꯂꯤꯚꯔ ꯁꯣꯛꯏ"ꯅ ꯍꯥꯏꯕꯗꯨꯗꯤ ꯑꯩꯅ ꯅꯤꯝ ꯃꯅꯥꯁꯦ ꯈꯔ ꯆꯥꯕ ꯂꯦꯞꯄꯦꯕꯀꯣ꯫ ꯂꯦꯞꯄꯒꯁꯨ ꯑꯗꯨꯃꯥꯏꯅ ꯑꯩꯒꯤ ꯆꯥꯛ ꯄꯨꯈꯝꯗ ꯁꯨꯁꯨ ꯌꯥꯝꯅ ꯈꯤꯜꯂꯒ ꯆꯥꯕ ꯂꯦꯞꯄꯗꯣ ꯑꯗꯨꯈꯛ ꯂꯦꯞꯄꯦ ꯍꯥꯏꯕꯒꯤ ꯋꯥꯅꯦꯕ꯫ ꯅꯤꯝ ꯃꯅꯥꯁꯦ, ꯑꯩ ꯅꯤꯝ ꯃꯅꯥ ꯑꯍꯤꯡꯕꯁꯦ ꯑꯩꯈꯣꯏꯒꯤ ꯅꯨꯡꯁꯥꯗ ꯆꯥꯝꯊꯣꯛꯑꯒꯀꯣ, ꯅꯨꯡꯁꯥꯗ ꯐꯧꯔꯒ, ꯑꯗꯨꯅ ꯁꯨꯀꯛ ꯁꯨꯀꯛ ꯆꯥꯎꯅ, ꯍꯥꯏꯗꯤ ꯀꯨꯞ ꯀꯨꯞꯅ ꯊꯨꯒꯥꯏꯔꯒ ꯄꯥꯎꯗꯔ ꯁꯥꯔꯒ, ꯑꯗꯨꯒꯤ ꯄꯥꯎꯗꯔꯗꯣ ꯅꯣꯡꯃꯒꯤ ꯑꯩꯁꯨ ꯈꯔ ꯆꯥꯏ, ꯑꯉꯥꯡꯁꯨ ꯑꯗꯨꯃꯥꯏꯅ ꯇꯧꯅ ꯈꯔ ꯈꯔ ꯄꯤꯖꯩꯌꯦꯕꯀꯣ꯫ ꯑꯗꯣ ꯑꯗꯨꯃꯥꯏꯅ ꯇꯧꯅ ꯆꯥꯏ꯫ ꯑꯗꯣ ꯏꯅꯥꯎꯁꯨꯀꯣ ꯅꯤꯝ ꯃꯅꯥ ꯄꯥꯝꯕ ꯇꯥꯔꯒꯁꯨ ꯅꯤꯝ ꯃꯅꯥꯗꯣ ꯌꯥꯝ ꯍꯦꯟꯖꯤꯟꯅ ꯆꯥꯁꯤꯟꯒꯅꯨ, ꯅꯤꯝ ꯃꯅꯥꯗꯣ ꯂꯤꯚꯔ ꯁꯣꯛꯏꯅ ꯍꯥꯏꯕꯅꯦꯕꯀꯣ꯫ ꯑꯗꯨꯅ ꯑꯩꯁꯨ ꯀꯤꯗꯅ ꯑꯩ ꯅꯤꯝ ꯃꯅꯥꯗꯣ ꯌꯥꯝ ꯆꯥꯗ꯭ꯔꯦ ꯍꯧꯖꯤꯛ꯫ ꯑꯗꯣ ꯃꯌꯥꯝ, ꯑꯩꯒꯤ ꯀꯃꯦꯟꯁꯦ ꯂꯣꯏꯁꯤꯜꯂꯒꯦ ꯃꯇꯥꯡꯁꯤꯗ꯫ ꯑꯗꯣ ꯑꯐꯕ ꯑꯇꯩꯗꯤ ꯃꯌꯥꯝ ꯑꯃ, ꯐꯖ ꯐꯖꯕ, ꯅꯨꯡꯁꯤ ꯅꯨꯡꯁꯤꯕ ꯀꯃꯦꯟ ꯃꯌꯥꯝ ꯑꯃ ꯄꯤꯕꯤꯔꯛꯑꯦ ꯑꯩꯉꯣꯟꯗ, ꯑꯩꯒꯤ ꯚ꯭ꯌꯨꯋꯔꯁꯤꯁꯨ, ꯑꯩꯒꯤ ꯁꯕꯁꯀ꯭ꯔꯥꯏꯕꯔꯅꯁꯨ, ꯑꯩꯒꯤ ꯚ꯭ꯌꯨꯋꯔꯅꯁꯨ ꯀꯃꯦꯟ ꯅꯨꯡꯁꯤ ꯅꯨꯡꯁꯤꯕ ꯃꯌꯥꯝ ꯑꯃ ꯄꯤꯕꯤꯔꯛꯏ꯫ ꯃꯣꯏ ꯃꯌꯥꯝꯕꯨ ꯑꯩꯅ ꯍꯟꯅ ꯍꯟꯅ ꯊꯥꯒꯠꯆꯔꯤ, ꯃꯌꯥꯝ ꯃꯌꯥꯝ ꯅꯨꯡꯁꯤꯕ ꯐꯣꯡꯗꯣꯛꯆꯔꯤ꯫ ꯑꯗꯣ ꯉꯁꯤ ꯀꯃꯦꯟꯒꯤ ꯔꯤꯄ꯭ꯂꯥꯏ ꯄꯤꯕꯗ ꯑꯁꯣꯏꯕ ꯀꯌꯥ ꯌꯥꯎꯕꯁꯨ ꯃꯌꯥꯝꯅ ꯉꯥꯛꯄꯤꯌꯨ, ꯑꯗꯨꯒ ꯑꯩꯒꯤ ꯀꯃꯦꯟ ꯕꯣꯛꯁꯇ ꯑꯗꯨꯝ ꯇꯥꯛꯄꯤꯔꯝꯃꯣ, ꯑꯩꯒꯤ ꯑꯁꯣꯏꯕ ꯃꯐꯝꯗꯣ ꯑꯩ ꯀꯃꯦꯟ ꯕꯣꯛꯁꯇ ꯑꯗꯨꯝ ꯇꯥꯛꯄꯤꯔꯝꯃꯣ꯫ ꯑꯩ ꯃꯊꯪꯗ ꯁꯦꯝꯗꯣꯛꯄ ꯉꯝꯅꯕ ꯍꯣꯠꯅꯖꯔꯒꯦ꯫ ꯑꯁꯤ ꯍꯥꯏꯔꯒꯀꯣ ꯃꯌꯥꯝ, ꯑꯩꯒꯤ ꯚꯤꯗꯤꯑꯣꯁꯦ ꯃꯇꯥꯡꯁꯤꯗ ꯂꯣꯏꯁꯤꯜꯂꯒꯦ꯫ ꯃꯌꯥꯝ ꯑꯁꯨꯃꯥꯏꯅ ꯑꯩꯉꯣꯟꯗ ꯀꯃꯦꯟ ꯃꯌꯥꯝ ꯄꯤꯕꯤꯔꯛꯑꯣ ꯃꯌꯥꯝ꯫ ꯑꯁꯤ ꯍꯥꯏꯔꯒ ꯚꯤꯗꯤꯑꯣꯁꯦ ꯃꯇꯥꯡꯁꯤꯗ ꯊꯝꯂꯒꯦ꯫ ꯕꯥꯏ ꯕꯥꯏ꯫